ꯄꯨꯔꯥ ꯀꯦꯀꯨ꯫ ꯄꯦꯍꯧ ꯄꯦꯍꯧ, ꯀꯔꯣꯝꯗꯒꯤ ꯃꯊꯣꯡ ꯆꯥꯗꯕ ꯃꯪꯂꯥꯟ? ꯉꯥꯏꯈꯣ, ꯃꯪꯂꯥꯟ ꯅꯠꯇꯦ, ꯇꯥꯏꯕꯪ ꯑꯣꯏꯈꯤꯕꯅꯤ꯫ ꯅꯍꯥꯟꯋꯥꯏ ꯊꯥꯏꯅ ꯍꯥꯏꯕꯁꯨ ꯅꯧꯃꯟꯕ, ꯉꯔꯥꯡꯇ ꯍꯥꯏꯔꯨꯔꯕꯁꯨ ꯂꯤꯃꯟꯕ, ꯑꯗꯨꯉꯩꯒꯤ ꯑꯌꯨꯛ ꯌꯦꯟꯗꯥ ꯑꯉꯟꯕ ꯑꯃ꯫ ꯃꯇꯧ ꯃꯥꯟꯗꯕ, ꯅꯨꯡꯁꯤꯕ ꯍꯩꯇꯕ, ꯃꯤꯅꯨꯡꯁꯤ ꯂꯩꯇꯕ, ꯃꯁꯥꯒꯤ ꯇꯥꯂꯣꯏꯕꯨ ꯄꯥꯝꯃꯨ ꯌꯥꯈꯤꯗꯕ ꯑꯉꯣꯝ ꯀꯣꯡꯌꯥꯝꯕ ꯑꯉꯝꯇꯣꯟ ꯑꯗꯨꯅꯤ꯫ ꯁꯠ ꯐꯥꯎꯖꯤꯜꯂꯛꯂꯦ꯫ ꯂꯩꯃ ꯄꯨꯈ꯭ꯔꯤ ꯃꯄꯥꯜꯒꯤ ꯅꯥꯔꯛ ꯃꯣꯡꯁꯣꯡꯗ ꯂꯝꯗꯤꯟꯗꯨꯅꯒ ꯂꯨꯝꯐꯨ ꯇꯧ, ꯃꯤꯠꯌꯦꯡ ꯆꯣꯏꯔꯤꯕ꯭ꯔꯥ, ꯌꯦꯡꯍꯩꯗꯕ ꯌꯦꯡꯂꯤꯕ꯭ꯔꯥ? ꯂꯝꯍꯦꯟꯕꯤꯅꯤ ꯆꯩꯕꯤꯃꯟꯕꯁꯨ ꯍꯛꯃꯜꯂꯤꯅ ꯃꯁꯥꯒꯤ ꯇꯥꯂꯣꯏꯅ ꯑꯌꯨꯛ ꯆꯥꯏꯊꯕ ꯌꯦꯡꯖꯕꯅꯤ꯫ ꯃꯁꯤ ꯆꯠꯅꯩ꯫ ꯂꯣꯟꯅ ꯂꯣꯟꯅ ꯑꯅꯧꯕ ꯏꯍꯨꯜ ꯑꯃ ꯑꯣꯏꯅ ꯃꯁꯥꯕꯤꯅ ꯃꯁꯥꯅꯧꯒꯤ ꯑꯆꯦꯠ ꯑꯀꯣꯝ ꯂꯣꯟꯅ ꯂꯨꯝꯗꯨꯅ ꯌꯦꯡꯖꯕ꯫ ꯌꯦꯡꯂꯨꯕꯅ ꯄꯦꯟꯈꯤꯗ꯭ꯔꯕ꯭ꯔꯥ? ꯆꯦꯡꯍꯤ ꯂꯨꯔꯤꯕ ꯇꯥꯂꯣꯏ ꯅꯥꯛꯇ ꯆꯪꯁꯤꯟꯗꯨꯅ ꯃꯈꯨꯠ ꯇꯤꯡꯊꯣꯛ ꯅꯩꯔꯨꯔꯦ꯫ ꯆꯦꯡꯍꯤ ꯂꯦꯝꯂꯤꯕ꯭ꯔꯥ? ꯈꯖꯤꯛꯇ ꯄꯤꯌꯨꯕ꯫ ꯍꯦꯃꯥ ꯏꯈꯪ ꯈꯪꯅ ꯌꯦꯡꯈꯠꯂꯛꯂꯤꯕ꯫ ꯍꯩꯃꯥ, ꯅꯪ ꯑꯣꯏꯔꯦ꯫ ꯇꯝꯕ ꯀꯅꯥ ꯆꯪꯕ ꯌꯥꯗꯕ ꯃꯐꯝꯅꯤ, ꯑꯗꯨꯒ ꯅꯪꯅ ꯏꯔꯥꯏ ꯂꯥꯏꯅ ꯂꯦꯞꯂꯔꯤꯕ꯫ ꯑꯃꯨꯛꯁꯨ ꯀꯅꯥꯅ ꯊꯤꯡꯕꯤꯒꯅꯤ ꯍꯥꯏꯕꯒꯦ? ꯅꯅꯤꯡꯅꯤ, ꯅꯔꯝꯅꯤ, ꯀꯣꯅꯨꯡ ꯑꯁꯤ ꯅꯪꯒꯤ ꯁꯔꯨꯛꯅꯤ꯫ ꯍꯦꯃꯥ ꯐꯗꯤ ꯑꯐꯕ ꯃꯆꯥꯗꯨꯅ ꯃꯅꯝꯗ ꯁꯠ ꯏꯟꯁꯤꯟ꯫ ꯂꯦꯝꯖꯗ꯭ꯔꯦ ꯀꯩꯁꯨ꯫ ꯇꯧꯍꯩꯔꯤꯕ꯭ꯔꯥ ꯇꯧꯕꯤꯔꯤꯕ ꯑꯁꯤꯕꯣ? ꯄꯥꯔꯤ ꯄꯤꯁꯛ ꯊꯧꯁꯥꯗꯦ꯫ ꯍꯦꯃꯥ ꯅꯥꯛꯇ ꯅꯨꯡꯄꯥꯛ ꯑꯃꯗ ꯐꯝꯊꯩ꯫ ꯃꯤꯠꯆꯤꯅ ꯍꯨꯔꯥꯟ ꯍꯨꯔꯥꯟ ꯅꯤꯛ ꯅꯤꯛ ꯂꯥꯎꯔꯤꯕ ꯂꯩꯃ ꯄꯨꯈ꯭ꯔꯤ ꯏꯃꯥꯏꯗ ꯇꯥꯔꯤꯕ ꯇꯔꯪ ꯇꯔꯪꯕ ꯍꯦꯃꯥꯒꯤ ꯃꯃꯤ ꯑꯗꯨꯅ ꯇꯝꯕ ꯃꯥꯒꯤ ꯃꯤꯠꯌꯦꯡꯐꯝ ꯑꯣꯏꯍꯟꯈꯤ꯫ ꯑꯗꯨꯛ ꯌꯥꯝꯅ ꯌꯥꯎꯔꯤꯗꯨꯕꯣ? ꯄꯤꯅꯤꯡꯗ꯭ꯔꯤꯕꯅꯤ꯫ ꯀꯔꯤ ꯀꯥꯏ? ꯈꯨꯖꯣꯛ ꯈꯔ ꯄꯤꯕꯕꯣ? ꯍꯦꯃꯥ ꯁꯥꯎꯅꯤꯡꯈ꯭ꯔꯗꯨꯅ ꯌꯦꯠꯂꯤꯗ ꯈꯟꯖ꯫ ꯁꯪꯒꯥꯏꯗ ꯙꯃꯥ ꯑꯃ ꯂꯩꯍꯧꯕꯅꯤ, ꯆꯦꯡꯍꯤ ꯆꯐꯨꯗ꯫ ꯑꯩ ꯂꯧꯖꯔꯨ ꯍꯥꯏꯕ꯭ꯔꯣ? ꯑꯗꯨ ꯄꯥꯝꯗꯦ꯫ ꯅꯪꯒꯤ ꯑꯔꯦꯝꯕꯕꯨꯅꯤ ꯑꯩꯅ ꯄꯥꯝꯂꯤꯕ꯫ ꯑꯦ, ꯇꯧꯍꯩꯔꯤꯕ꯭ꯔꯥ ꯑꯩꯒꯤ ꯑꯔꯦꯝꯕꯁꯤꯕꯣ? ꯄꯤꯅꯤꯡꯗ꯭ꯔꯕ꯭ꯔꯥ ꯇꯁꯦꯡꯅ ꯅꯪꯕꯣ? ꯍꯦꯃꯥ ꯏꯛ ꯑ ꯆꯦꯡꯍꯤ ꯆꯐꯨ ꯃꯆꯥꯗꯨ ꯁꯠ ꯏꯟꯁꯤꯜꯂꯛꯏ꯫ ꯁꯦ, ꯂꯧꯗ ꯂꯧꯕꯤꯈ꯭ꯔꯣ꯫" "ꯅꯪ ꯂꯨꯖꯕꯁꯨ ꯂꯣꯏꯗ꯭ꯔꯤꯅ꯫" "ꯌꯥꯖꯔꯅꯤ꯫" "ꯌꯥꯗꯦ꯫ ꯍꯥꯟꯅ ꯂꯨꯖꯈꯣ꯫ ꯑꯔꯦꯝꯕꯗꯨ ꯄꯤꯌꯨ꯫ ꯑꯍꯦꯟꯕ ꯄꯥꯝꯗꯦꯅꯦ ꯑꯩꯕꯣ꯫" "ꯑꯦ, ꯂꯥꯞꯅ ꯂꯩꯕꯤꯌꯨꯕ ꯑꯗꯨꯗꯤ꯫" "ꯀꯔꯤ ꯀꯥꯏ ꯍꯥꯏꯕꯒꯦ?" ꯍꯦꯃꯥ ꯁꯥꯎꯅꯤꯡꯈꯤꯕꯁꯤꯅ꯫ ꯀꯔꯤ ꯃꯤꯒꯤ ꯏꯔꯨꯖꯐꯝꯁꯤꯗ ꯐꯝꯖꯤꯜꯂꯒ ꯑꯆꯦꯠ ꯑꯀꯣꯝ ꯌꯦꯡꯂꯤꯕ? ꯇꯁꯦꯡꯅ ꯅꯪꯅ ꯑꯩꯕꯨ ꯂꯧꯁꯤꯟꯕꯤꯕꯁꯨ ꯅꯠꯇꯦ, ꯏꯟꯊꯣꯛꯇꯨꯅ ꯊꯝꯕꯤꯕ ꯑꯁꯨꯛ ꯀꯨꯏꯕ ꯇꯨꯃꯟꯅꯤ ꯍꯥꯏꯗꯨꯅ꯫ ꯑꯗꯨꯒ ꯉꯁꯤꯅ ꯆꯦꯡꯍꯤ ꯅꯤꯔꯔꯤꯕ꯫ ꯅꯣꯛꯅꯤꯡꯉꯤꯗꯀꯣ ꯀꯣꯡꯌꯥꯝꯕ꯫ "ꯅꯅꯥꯏ ꯍꯩꯅꯖꯗꯦ, ꯂꯥꯞꯅ ꯂꯩꯕꯤꯌꯨꯕ꯫" ꯄꯥꯔꯤ ꯄꯤꯁꯛ ꯂꯦꯡꯉꯝ ꯁꯥꯉꯝꯗ ꯍꯧꯒꯠꯈꯤꯗꯨꯅ, "ꯂꯛꯅꯕꯕꯨ ꯁꯥꯎ꯫ ꯅꯪꯁꯤ ꯌꯥꯝꯅ ꯄꯪꯉꯤꯗꯀꯣ ꯈꯨꯃꯟ ꯆꯅꯨ꯫" "ꯂꯛꯅꯕꯤꯅꯨ ꯀꯩꯁꯨ꯫" ꯍꯦꯃꯥ ꯏꯔꯨ ꯂꯨꯖꯧ ꯌꯥꯗ꯭ꯔꯦ꯫ ꯄꯥꯔꯤ ꯄꯤꯁꯛ ꯆꯠꯈ꯭ꯔꯦ꯫ ꯍꯦꯃꯥ ꯍꯥꯊꯨ ꯍꯥꯊꯨ ꯂꯣꯏꯁꯤꯟꯖꯩ꯫ ꯀꯤꯕ ꯑꯃ ꯌꯥꯎꯔꯤ꯫ ꯅꯥꯔꯛꯇ ꯂꯨꯝꯗꯨꯅ ꯀꯣꯡꯌꯥꯝꯕ ꯑꯗꯨ ꯂꯩꯔꯝꯂꯕꯗꯤ꯫ ꯆꯦꯡꯍꯤ ꯈꯔꯗꯤ ꯈꯥꯛꯏ꯫ ꯂꯣꯏꯁꯤꯜꯂꯒ ꯃꯈꯣꯡ ꯊꯥꯡꯗꯣꯛꯂꯛꯄ ꯃꯇꯝ ꯄꯥꯔꯤ ꯂꯥꯛꯂꯒ ꯍꯦꯃꯥꯒꯤ ꯑꯔꯦꯝꯕ ꯆꯦꯡꯍꯤ ꯑꯗꯨ ꯂꯨꯖꯒꯦ ꯂꯧꯍꯧꯏ꯫ ꯍꯦꯃꯥ ꯇꯨꯡ ꯍꯟꯅ ꯍꯟꯅ ꯌꯦꯡ, ꯉꯛꯆꯥꯟꯅꯅ ꯃꯆꯠꯂꯤ꯫ ꯋꯥꯈꯜ ꯑꯃꯗꯤ ꯈꯜꯂꯤ꯫ ꯑꯗꯨꯕꯨ ꯈꯜꯂꯤꯕ ꯋꯥꯈꯜ ꯑꯗꯨ ꯃꯅꯝ ꯃꯅꯝ ꯒ꯭ꯌꯥꯟ ꯇꯥꯖꯈꯤꯗꯦ ꯃꯗꯣ꯫ ꯃꯇꯝ ꯑꯗꯨ ꯍꯦꯃꯥꯅ ꯀꯁꯥꯔ ꯆꯠꯂꯤꯕꯅꯤ ꯍꯥꯏꯅ ꯆꯠꯈꯤꯕ ꯄꯥꯔꯤꯅ ꯀꯟꯕꯤꯗꯨꯅ ꯃꯌꯨꯝ ꯑꯉꯣꯝꯗ ꯍꯟꯖꯤꯟꯅ ꯄꯨꯔꯛꯈꯤꯕ ꯃꯇꯨꯡ, ꯄꯥꯔꯤꯒꯤ ꯃꯇꯧꯅ ꯄꯨꯡ ꯑꯣꯟ ꯑꯣꯟ, ꯃꯑꯣꯡꯅ ꯄꯨꯝꯅꯧ ꯅꯧ, ꯃꯅꯥꯛꯇ ꯍꯦꯟꯅ ꯍꯦꯟꯅ ꯅꯛꯁꯤꯜꯂꯛꯈꯤꯕ ꯃꯇꯥꯡ ꯑꯗꯨꯅꯤ꯫ ꯃꯉꯥꯜ ꯑꯗꯨ ꯊꯨꯒꯥꯏ, ꯃꯤꯠꯁꯅꯥ ꯑꯅꯤ ꯄꯥꯡꯕ ꯉꯝꯍꯟꯗ ꯐꯨꯖꯤꯜꯂꯛꯄ ꯅꯨꯡꯁꯥ ꯃꯉꯥꯜ ꯑꯗꯨꯅ꯫ ꯑꯗꯨꯕꯨ ꯍꯦꯛꯃꯛ ꯒ꯭ꯌꯥꯟ ꯈꯪꯇꯥ ꯇꯥꯎ ꯍꯥꯏꯔꯕꯁꯨ ꯌꯥꯗꯦ꯫ ꯑꯃꯝꯕꯅ ꯀꯨꯞꯁꯤꯟꯈꯤ, ꯂꯣꯏꯕ ꯅꯥꯏꯍꯟꯗꯅ꯫ ꯃꯔꯛ ꯃꯔꯛꯇ ꯈꯣꯟꯖꯦꯜ ꯈꯔ ꯃꯃꯤ ꯁꯥꯃꯤꯅꯤ꯫ ꯑꯗꯨꯕꯨ ꯂꯧꯁꯤꯟꯕ ꯉꯝꯗꯦ꯫ ꯋꯥꯍꯩꯒꯤ ꯈꯣꯟꯊꯣꯛ ꯐꯥꯍꯧꯕ ꯉꯝꯗꯦ꯫ ꯇꯨꯝꯊꯩ, ꯁꯨꯝ ꯇꯨꯝꯊꯩ ꯍꯦꯃꯥ꯫ ꯃꯪꯂꯥꯟꯒꯤ ꯃꯍꯨꯠ ꯃꯪꯂꯥꯟ ꯑꯃꯅ ꯑꯃꯨꯛ ꯃꯍꯨꯠ ꯁꯤꯟꯈꯤꯕ꯫ ꯅꯣꯡꯉꯥꯜꯂꯝꯗꯥꯏ ꯁꯖꯤꯛ ꯊꯕꯥꯒꯤꯅ ꯑꯇꯤꯌꯥ ꯄꯨꯝꯕ, ꯊꯥꯖ ꯃꯥꯒꯤꯅ ꯅꯣꯡꯏꯟ ꯁꯪꯒꯨ, ꯀꯣꯔꯧ ꯍꯦꯟꯕꯤ ꯗꯨꯔꯕ ꯇꯔꯥ ꯑꯄꯤꯁꯛ, ꯄꯥꯠꯀꯤ ꯊꯔꯣꯅ ꯐꯖꯕꯅꯦ, ꯊꯥꯔꯤꯛ ꯊꯥ ꯃꯥꯅ ꯂꯝ ꯉꯥꯟꯕꯅꯤ, ꯊꯝꯕꯥꯜꯅ ꯇꯅꯧꯕꯅꯤ꯫ ꯅꯨꯡꯉꯥꯏ, ꯑꯄꯦꯟꯕ ꯑꯍꯤꯡ ꯑꯣꯏꯈꯤꯗꯣ꯫ ꯄꯟꯊꯨꯡ ꯌꯧꯈꯤ ꯁꯥꯕꯤ ꯑꯃ, ꯁꯥꯅꯧ ꯑꯃ꯫ ꯇꯨꯝꯊꯧ ꯀꯧꯕꯗ ꯌꯥꯔꯔꯣꯏ ꯈꯪꯂꯛꯂꯕ ꯑꯍꯤꯡꯂꯛꯇ ꯄꯥꯔꯤꯅ ꯅꯥꯁꯣꯟꯅꯅ ꯍꯥꯏ, "ꯃꯐꯝꯁꯤꯗ ꯀꯗꯥꯝꯕ ꯄꯥꯝꯕꯤ ꯑꯃ ꯊꯥꯔꯝꯒꯦ꯫" ꯍꯦꯃꯥ ꯈꯨꯝꯗꯦ꯫ ꯄꯥꯔꯤꯒꯤ ꯃꯊꯥꯗ ꯂꯩꯖꯩ ꯃꯃꯤꯠ ꯑꯅꯤ ꯎꯏꯔꯨꯝ ꯎꯏꯔꯨꯝ꯫ ꯆꯍꯤ 20ꯒꯤ ꯃꯇꯨꯡ ꯀꯗꯥꯝꯕ ꯃꯥꯅ ꯃꯄꯨꯡ ꯃꯔꯩ ꯐꯥꯔꯒ ꯎꯁꯥ ꯑꯆꯧꯕ ꯑꯃ ꯂꯧꯔꯣ꯫ ꯃꯗꯨꯗ ꯅꯪꯒꯤ ꯃꯤꯡꯂꯦꯟ ꯍꯛꯇꯨꯅ ꯑꯉꯣꯝ ꯁꯪꯒꯥꯏꯗ ꯉꯥꯟꯊꯣꯏꯍꯟꯒꯦ꯫ ꯍꯦꯃꯥ ꯌꯥꯇꯣꯟ ꯎꯅ ꯅꯣꯛꯂꯤꯕ꯫ ꯄꯥꯔꯤꯒꯤ ꯃꯥꯏꯗ ꯃꯈꯨꯠꯅ ꯅꯥꯟꯖꯗꯨꯅ, "ꯋꯥ ꯑꯃ ꯍꯪꯒꯦ ꯂꯣꯌꯨꯝꯕ꯫" ꯍꯪꯉꯨ ꯍꯪꯅꯤꯡꯕ ꯍꯥꯏꯕꯒꯤ ꯃꯤꯠꯌꯦꯡ꯫ "ꯀꯩꯗꯧꯅ ꯊꯦꯡꯅꯔꯨꯏ ꯅꯪꯁꯦ ꯑꯩꯒ?" ꯄꯥꯔꯤ ꯈꯨꯝꯕꯒꯤ ꯃꯍꯨꯠ ꯃꯥꯏꯊꯣꯡ ꯍꯦꯟꯅ ꯅꯛꯁꯤꯟ, ꯃꯥꯒꯤ ꯌꯥꯏꯒꯤ ꯆꯤꯟꯕꯥꯜ ꯁꯅꯥꯒꯤ ꯃꯄꯨ ꯑꯣꯏꯈꯤꯗꯨꯅ ꯃꯤꯀꯨꯞ ꯈꯔ ꯇꯨꯃꯤꯟ ꯂꯩꯈꯤꯕ꯫ ꯄꯨꯝꯆꯤꯛ ꯆꯤꯛꯏ꯫ ꯍꯦꯃꯥꯅ ꯄꯥꯔꯤꯕꯨ ꯑꯃꯨꯛ ꯏꯟꯊꯣꯛꯄꯤꯔꯦ꯫ ꯄꯥꯔꯤ ꯅꯣꯛꯂꯗꯨꯅ ꯍꯧꯖꯤꯛꯇ ꯄꯥꯎꯈꯨꯝꯔꯥ ꯋꯥꯍꯪꯔꯥ? "ꯑꯁꯨꯝ ꯍꯩꯅꯈ꯭ꯔꯦ ꯑꯩꯅ ꯅꯪꯕꯨ ꯅꯨꯡꯁꯤꯕ ꯑꯁꯦ꯫" ꯑꯅꯤꯁꯨꯕ ꯃꯪꯂꯥꯟ ꯑꯗꯨꯁꯨ ꯂꯣꯏꯁꯤꯟꯈꯤ꯫ ꯃꯤꯀꯞ ꯈꯪꯊꯣꯛ ꯑꯃꯨꯛ ꯊꯣꯛꯏ ꯍꯦꯃꯥ꯫ ꯁꯒꯣꯜ ꯊꯧꯕꯒꯤ ꯈꯨꯔꯨꯞ ꯃꯈꯣꯜ ꯗꯛ ꯗꯛ ꯇꯥꯔꯛꯏ꯫ ꯃꯪꯂꯥꯟ ꯑꯗꯨ ꯀꯥꯏꯈ꯭ꯔꯦ꯫ ꯑꯁꯨꯛ ꯊꯨꯅ ꯃꯨꯟꯈ꯭ꯔꯦ꯫ ꯍꯦꯃꯥ ꯃꯃꯤꯠ ꯑꯅꯤ ꯋꯥꯅ ꯄꯥꯡꯂꯛꯏ꯫ ꯀꯗꯥꯏꯗꯅꯣ ꯃꯥꯅ ꯂꯩꯔꯤꯕ? ꯈꯪꯉꯝꯗꯦ꯫ ꯀꯣꯏꯂꯩ ꯂꯩ ꯌꯦꯡꯂꯨꯏ꯫ ꯑꯗꯨꯕꯨ ꯃꯀꯣꯛ ꯊꯛꯇ ꯑꯔꯨꯝꯕ ꯄꯣꯠꯁꯛ ꯑꯃꯅ ꯅꯟꯁꯤꯜꯂꯛꯂꯒꯨꯝ ꯃꯤꯠ ꯑꯅꯤ ꯆꯦꯠꯅ ꯎꯏꯁꯤꯟꯖꯩ꯫ ꯃꯀꯣꯛ ꯑꯗꯨ ꯆꯤꯛꯄꯅ ꯂꯦꯡꯉꯝꯗ꯭ꯔꯦ, ꯂꯩꯉꯝꯗ꯭ꯔꯦ꯫ ꯃꯁꯥ ꯑꯗꯨ ꯍꯥꯏꯔꯤ ꯍꯥꯏꯔꯤ ꯌꯥꯡꯒꯣꯏ ꯊꯛꯇ ꯃꯥꯕꯨ ꯍꯥꯞꯇꯨꯅ ꯀꯅꯥꯅꯣꯃꯅ ꯄꯨꯔꯤꯕ ꯃꯥꯜꯂꯤ꯫ ꯁꯨꯡꯂꯦꯞ ꯂꯦꯞꯇꯦ ꯌꯥꯡꯒꯣꯏ ꯈꯨꯔꯨꯞ ꯃꯈꯣꯜꯁꯨ꯫ ꯍꯦꯃꯥꯅ ꯇꯨꯝꯊꯗꯨꯅ ꯒ꯭ꯌꯥꯟ ꯃꯥꯡꯗꯨꯅ ꯆꯠꯅ ꯆꯠꯅ ꯃꯪꯈꯤꯕ ꯃꯪꯂꯥꯟ ꯑꯅꯤꯅꯤ꯫ ꯅꯤꯡꯁꯤꯡ ꯃꯃꯤ ꯑꯅꯤꯅꯤ꯫ ꯃꯥ ꯋꯥꯔꯦ, ꯆꯣꯛꯊꯔꯦ, ꯑꯣꯏꯅꯤꯡꯕ ꯑꯃ ꯑꯣꯏꯔꯁꯅꯨ꯫ ꯋꯥꯗꯨꯅꯇ ꯂꯥꯛꯄꯒꯤ ꯍꯩꯅꯈ꯭ꯔꯦ ꯑꯋꯥꯕ ꯑꯁꯤ꯫ ꯑꯗꯨꯅ ꯑꯅꯧꯕ ꯑꯋꯥꯕ ꯑꯃ ꯃꯥꯅ ꯄꯥꯝꯂꯨꯗ꯭ꯔꯦꯗꯣ꯫ ꯑꯃꯨꯛꯇꯪꯗꯤ ꯎꯖꯅꯤꯡꯏ ꯃꯥꯒꯤ ꯂꯣꯌꯨꯝꯕꯕꯨ꯫ ꯅꯣꯡꯃꯒꯤ ꯃꯇꯨꯡꯗꯅꯤ꯫ ꯑꯉꯣꯝ ꯀꯣꯅꯨꯡꯗ ꯄꯥꯎ ꯄꯨꯕ ꯃꯅꯥꯏ ꯑꯃ ꯂꯥꯛꯆꯩ꯫ ꯅꯤꯡꯊꯧ ꯂꯩꯃ ꯅꯥꯛꯇ ꯋꯥ ꯑꯃ ꯌꯥꯝ ꯂꯨꯅ ꯀꯤꯅ ꯍꯪꯒꯠꯂꯤ꯫ ꯑꯔꯥꯞꯄ ꯑꯟꯗ꯭ꯔꯣ ꯈꯨꯂꯦꯟꯒꯤ ꯈꯨꯂꯥꯛꯄꯒꯤ ꯄꯥꯎꯃꯤ ꯑꯃ ꯑꯔꯨꯕ ꯄꯥꯎ ꯑꯃ ꯄꯨꯗꯨꯅ ꯂꯥꯛꯂꯤ, ꯆꯪꯍꯟꯖꯔꯛꯎꯔꯥ? ꯌꯥꯔꯦ ꯌꯥꯊꯪ ꯄꯤꯈ꯭ꯔꯦ꯫ ꯑꯟꯗ꯭ꯔꯣꯗꯒꯤ ꯄꯥꯎꯃꯤ ꯑꯗꯨ ꯃꯀꯣꯛ ꯅꯣꯟꯅ ꯅꯤꯡꯊꯧ ꯂꯩꯃ ꯃꯥꯡꯗ ꯂꯦꯞꯂꯔꯦ꯫ ꯍꯥꯏꯌꯨ, ꯀꯔꯤ ꯄꯥꯎꯅꯣ ꯑꯟꯗ꯭ꯔꯣ ꯄꯥꯎꯃꯤ? ꯆꯤꯡꯅꯒꯅꯨ꯫ ꯄꯥꯎꯃꯤꯅ ꯃꯀꯣꯛ ꯅꯣꯟꯅ ꯑꯉꯛꯄ ꯄꯥꯎ ꯑꯃ ꯇꯝꯂꯦ꯫ ꯈꯨꯔꯥꯏ ꯂꯩꯃ ꯃꯤꯠ ꯀꯨꯞꯇꯦ꯫ ꯂꯪꯃꯥꯏ ꯅꯤꯡꯊꯧ ꯁꯣꯔ ꯊꯤꯡꯏ꯫ ꯍꯥꯏꯔꯤꯕꯁꯤꯕꯨ ꯀꯝꯗꯧꯅ ꯑꯣꯏꯊꯣꯛꯄ ꯌꯥꯒꯗꯧꯔꯤ? ꯄꯥꯎꯃꯤꯅ ꯅꯣꯂꯨꯛꯅ ꯃꯈꯥ ꯇꯥꯖꯩ꯫ ꯑꯩꯒꯤ ꯃꯄꯨ ꯈꯨꯂꯥꯛꯄꯅ ꯑꯊꯨꯕꯗ ꯄꯥꯎꯁꯤꯒꯤ ꯄꯥꯎꯈꯨꯝ ꯑꯃ ꯄꯨꯗꯨꯅ ꯍꯜꯂꯛꯎ ꯇꯥꯛꯄꯤꯔꯦ꯫ ꯏꯅꯤꯡꯊꯧ ꯂꯩꯃ ꯑꯅꯤꯅ ꯅꯅꯥꯏꯅ ꯄꯨꯖꯈꯤꯒꯗꯧꯔꯤꯕ ꯄꯥꯎꯈꯨꯝ ꯑꯗꯨ ꯇꯥꯛꯄꯤꯌꯨꯗꯣ꯫ ꯂꯪꯃꯥꯏ ꯅꯤꯡꯊꯧ, ꯃꯆꯥ ꯃꯁꯨ ꯃꯤꯅ ꯁꯣꯛꯄ ꯌꯥꯗꯦ꯫ ꯑꯃ ꯑꯣꯏꯔꯣ, ꯑꯃꯕꯨ ꯑꯣꯏꯔꯣ, ꯈꯨꯃꯟ ꯆꯅꯨ ꯍꯦꯃꯥꯔꯥꯅꯤ ꯃꯃꯧ ꯑꯇꯣꯝꯕꯤꯅꯤ꯫ ꯃꯥꯒꯤ ꯁꯥꯒꯩꯗ ꯆꯤꯡꯈ꯭ꯔꯕꯤꯅꯤ꯫ ꯑꯗꯨꯅ ꯍꯧꯖꯤꯛ ꯏꯟꯊꯣꯛꯂꯨꯕ ꯌꯥꯗꯦ꯫ ꯀꯣꯟꯅꯒꯤ ꯋꯥꯅ ꯀꯣꯟꯅꯒꯤ ꯑꯣꯏꯔꯁꯨ ꯌꯥꯊꯪ ꯑꯃ ꯇꯥꯎꯊꯈ꯭ꯔꯦ꯫ ꯐꯩ ꯄꯥꯎꯃꯤ, ꯑꯩꯒꯤ ꯂꯥꯟꯃꯤ ꯏꯅꯥꯏ ꯀꯌꯥ ꯊꯥꯗꯨꯅ ꯏꯃꯧ ꯑꯇꯣꯟꯕꯤ ꯈꯨꯃꯟ ꯆꯅꯨꯕꯨ ꯂꯧꯕ ꯊꯨꯅꯃꯛ ꯂꯥꯛꯍꯟꯒꯦ꯫ ꯃꯁꯤꯃꯛ ꯅꯄꯨ ꯈꯨꯂꯥꯛꯄꯗ ꯇꯝꯖꯧꯀꯣ꯫ ꯈꯨꯔꯥꯏ ꯂꯩꯃꯁꯨ ꯃꯄꯨꯔꯣꯏꯕꯒꯤ ꯌꯥꯊꯪꯗꯨꯅ ꯆꯨꯝꯃꯤ ꯈꯜꯂꯤ꯫ ꯀꯔꯤ, ꯁꯤꯈ꯭ꯔꯕ, ꯂꯩꯍꯨꯟ ꯁꯣꯟꯈ꯭ꯔꯕ ꯃꯤꯕꯨ ꯍꯤꯡꯂꯝꯂꯦ ꯍꯥꯏꯕ? ꯊꯕꯥꯛ ꯌꯩꯅꯈꯤ ꯑꯉꯣꯝ ꯂꯩꯃ ꯅꯤꯡꯊꯧ ꯄꯥꯎꯗꯨꯅ ꯊꯥꯖꯕ ꯉꯝꯗꯦ꯫ ꯄꯥꯎꯃꯤ ꯍꯜꯍꯟꯈ꯭ꯔꯕ ꯃꯇꯨꯡ ꯆꯤꯡꯅꯈ꯭ꯔꯗꯨꯅ ꯈꯨꯔꯥꯏ ꯂꯩꯃ ꯈꯣꯝꯗꯣꯟꯕꯤꯅ ꯃꯆꯥ ꯄꯥꯔꯤꯕꯨ ꯀꯧꯔꯛꯂꯤ꯫ ꯄꯥꯔꯤ ꯄꯤꯁꯛ ꯆꯪꯖꯔꯛꯏ, ꯃꯃꯥꯕꯨ ꯈꯨꯔꯨꯝꯖꯩ꯫ ꯑꯉꯛꯄ ꯄꯥꯎ ꯑꯃ ꯇꯥꯏꯅꯦ ꯄꯥꯔꯤ ꯄꯤꯁꯛ꯫ ꯅꯆꯥꯗ ꯇꯥꯛꯄꯤꯌꯨ ꯏꯃꯥ ꯂꯩꯃ꯫ ꯑꯟꯗ꯭ꯔꯣ ꯈꯨꯂꯦꯟꯒꯤ ꯈꯨꯂꯥꯛꯄꯒꯤ ꯄꯥꯎꯅꯤ꯫ ꯀꯔꯤ ꯑꯣꯏꯒꯗꯕ ꯃꯥꯟꯕꯒꯦꯅꯦ ꯄꯥꯔꯤ ꯄꯤꯁꯛ? ꯅꯆꯥꯗꯤ ꯈꯪꯖꯗꯦ, ꯇꯥꯛꯄꯤꯌꯨꯕ ꯏꯃꯥ ꯂꯩꯃ꯫ ꯏꯃꯧ ꯇꯣꯝꯕꯤ ꯍꯤꯡꯂꯦ, ꯃꯥꯕꯨ ꯐꯪꯂꯦ ꯍꯥꯏꯕ ꯄꯥꯎꯅꯤ꯫ ꯈꯨꯔꯥꯏ ꯂꯩꯃ ꯃꯆꯥꯗ ꯃꯨꯟꯅ ꯃꯤꯠ ꯀꯨꯞꯇ ꯌꯦꯡꯈ꯭ꯔꯦ꯫ ꯄꯥꯔꯤ ꯅꯣꯛꯂꯗꯨꯅ ꯃꯃꯥꯕꯨ ꯍꯟꯖꯤꯟꯅ ꯈꯨꯔꯨꯝꯖ, "ꯅꯆꯥ ꯍꯧꯖꯤꯛꯃꯛ ꯏꯁꯥꯅꯧꯕꯨ ꯂꯧꯕ ꯆꯠꯆꯔꯨꯒꯦ꯫ ꯀꯝꯗꯧꯕꯅꯣ ꯑꯗꯨ, ꯃꯗꯨ ꯅꯆꯥꯗ ꯀꯣꯟꯅ ꯄꯥꯎꯗꯝꯕꯤꯔꯨ꯫ ꯑꯩ ꯄꯟꯊꯕ ꯌꯥꯗ꯭ꯔꯦ꯫" "ꯉꯥꯏꯈꯣꯅꯦ ꯏꯃꯥꯒꯤ ꯄꯥꯔꯤ ꯄꯤꯁꯛ, ꯇꯞꯊꯧ꯫ ꯆꯠꯀꯗꯕꯗꯤ ꯃꯔꯩꯔꯦ꯫ ꯑꯗꯨꯕꯨ꯫" ꯄꯥꯔꯤ, ꯃꯃꯥꯒꯤ "ꯑꯗꯨꯕꯨ" ꯍꯥꯏꯕ ꯋꯥꯍꯩ ꯑꯗꯨ ꯆꯥꯎꯔꯕ ꯀꯣꯆꯤꯅꯤ, ꯃꯥ ꯈꯪꯂꯤ꯫ ꯑꯗꯨꯕꯨ ꯊꯧꯑꯣꯏꯗꯦꯗꯣ꯫ ꯈꯨꯟꯖꯥ ꯈꯔꯅ ꯉꯁꯤ ꯅꯨꯃꯤꯠ ꯅꯤꯅꯤ ꯍꯨꯝꯅꯤ ꯃꯥꯡꯗ ꯏꯃꯧ ꯑꯇꯣꯟꯕꯤꯕꯨ ꯈꯨꯂꯥꯛꯄꯒꯤ ꯅꯥꯛꯇ ꯊꯤꯜꯂꯛꯑꯝꯕꯅꯤ ꯍꯥꯏꯅꯦ꯫ ꯊꯥꯕꯨꯝ ꯑꯅꯤ ꯍꯦꯟꯕꯒꯤ ꯃꯃꯥꯡꯗ ꯁꯤꯡꯖꯟꯕ ꯈꯨꯟꯖꯥ ꯈꯔꯅ ꯍꯦꯃꯥꯕꯨ ꯎꯃꯪꯗ ꯇꯥꯗꯨꯅ ꯂꯩꯔꯝꯕ ꯊꯦꯡꯅꯩ ꯍꯥꯏꯌꯦ꯫ ꯃꯈꯣꯏꯅ ꯀꯜꯂꯛꯄꯅꯤ꯫ ꯀꯨꯏꯅ ꯒ꯭ꯌꯥꯟ ꯇꯥꯗ ꯂꯩꯔꯨꯏ ꯄꯥꯎꯗꯝꯂꯝꯃꯤ ꯃꯍꯥꯏ꯫ ꯀꯩꯔꯦꯜꯅ ꯁꯔꯥꯛ ꯇꯝꯂꯝꯗ꯭ꯔꯤꯕ꯭ꯔꯥ? ꯅꯠꯇ꯭ꯔꯒ ꯀꯔꯤꯒꯤꯅꯣ ꯈꯪꯗ꯭ꯔꯤꯕ ꯋꯥꯅꯤ꯫ ꯈꯨꯟꯖꯥꯁꯤꯡꯅ ꯂꯥꯌꯦꯡꯕꯤꯔꯕ ꯇꯨꯡ ꯃꯁꯥꯅ ꯒ꯭ꯌꯥꯟ ꯇꯥꯔꯛꯂꯒ ꯋꯥꯍꯪ ꯄꯥꯎꯍꯪꯂꯕ ꯃꯇꯨꯡ ꯑꯉꯣꯝꯅ ꯃꯌꯨꯝꯅꯤ ꯄꯥꯎ ꯐꯪꯕꯗꯒꯤ ꯈꯨꯂꯥꯛꯄꯒꯤ ꯅꯥꯛꯇ ꯊꯤꯟꯕꯤ꯫ ꯈꯨꯂꯥꯛꯄꯅ ꯄꯥꯎꯗꯝꯂꯛꯄꯅꯤ ꯄꯥꯔꯤ ꯄꯤꯁꯛ꯫ "ꯑꯣ, ꯅꯆꯥ ꯍꯧꯖꯤꯛꯃꯛ ꯌꯥꯏꯕꯨ ꯂꯧꯖꯔꯨꯒꯦ꯫" "ꯇꯍꯥ ꯇꯍꯥ ꯈꯤꯅꯨꯅꯦ ꯄꯥꯔꯤ ꯄꯤꯁꯛ, ꯋꯥꯐꯝ ꯑꯁꯦ ꯑꯍꯣꯕꯅ ꯊꯜꯂꯤ꯫ ꯀꯩꯔꯦꯜꯅ ꯀꯔꯤꯒꯤ ꯍꯥꯠꯂꯣꯏꯗꯒꯦ ꯍꯦꯃꯥꯕꯨ? ꯀꯝꯗꯧꯅ ꯃꯥꯅ ꯍꯤꯡꯂꯝꯕ? ꯐꯔꯦ, ꯏꯃꯧꯅꯤ, ꯂꯧꯁꯤꯟꯗꯕꯗꯤ ꯌꯥꯗꯦ꯫ ꯇꯨꯡꯒꯤ ꯋꯥꯅ ꯇꯨꯡꯒꯤ꯫ ꯁꯦꯝ ꯁꯥꯖꯧ, ꯏꯃꯧ ꯂꯧꯕ ꯑꯩꯁꯨ ꯌꯥꯎꯒꯦ꯫" "ꯐꯒꯅꯤ ꯏꯃꯥ ꯂꯩꯃ꯫" ꯑꯗꯨꯝ ꯊꯨꯅ ꯁꯦꯝ ꯁꯥꯏ꯫ ꯂꯥꯟꯃꯤ ꯁꯒꯣꯜ ꯇꯣꯡꯕ, ꯈꯣꯡ ꯂꯥꯟꯃꯤ ꯁꯪꯒꯨ ꯁꯪꯒꯨ, ꯁꯥꯃꯨ ꯑꯆꯧꯕ ꯑꯅꯤꯅ ꯃꯥꯡ ꯊꯥ, ꯑꯟꯗ꯭ꯔꯣ ꯈꯨꯂꯦꯟ ꯇꯝꯅ, ꯑꯉꯣꯝ ꯑꯉꯝ ꯑꯊꯧ ꯂꯥꯟꯃꯤꯁꯤꯡꯅ ꯃꯥꯡ ꯊꯥ, ꯍꯦꯃꯥꯕꯨ ꯂꯧꯕ ꯃꯆꯠꯂꯤ꯫ ꯄꯥꯎꯗꯨꯅ ꯃꯩꯇ꯭ꯔꯕꯥꯛ ꯑꯁꯤ ꯌꯥ ꯌꯥ ꯂꯥꯎꯈꯤ, ꯄꯨꯝꯅꯤꯟ ꯅꯤꯟꯈꯤ꯫ ꯀꯩꯔꯦꯜ ꯈꯌꯥ ꯇꯥꯈ꯭ꯔꯕꯤ ꯍꯦꯃꯥ ꯍꯤꯡꯂꯝꯂꯦ, ꯍꯤꯡꯂꯝꯂꯦ꯫ ꯊꯣꯏꯅꯨ ꯊꯕꯥ ꯀꯌꯥꯗ ꯍꯔꯥꯎꯖꯕ, ꯑꯉꯣꯝ ꯄꯨꯝꯕ ꯍꯔꯥꯎꯅꯩ ꯑꯍꯧꯕꯗ꯫ ꯑꯗꯨꯕꯨ ꯍꯔꯥꯎ ꯃꯇꯨꯡ ꯋꯥ ꯌꯥꯝꯅ ꯏꯜꯂꯛꯀꯗꯧꯔꯤ꯫ ꯃꯁꯤ ꯉꯥꯛꯊꯣꯛꯅꯕꯒꯤ ꯃꯊꯧꯗꯤ ꯄꯥꯔꯤꯒꯤꯅꯤ꯫ ꯀꯣꯟꯅꯒꯤ ꯋꯥꯅꯤ ꯃꯁꯤꯅ꯫ ꯍꯧꯖꯤꯛ ꯍꯦꯃꯥ ꯂꯧꯔꯨꯕ ꯇꯥꯔꯤ꯫ ꯈꯨꯃꯟ ꯃꯄꯥꯝꯔꯣꯝꯗꯒꯤꯅ ꯈꯨꯃꯟ ꯊꯦꯝꯕꯇ ꯌꯥꯎꯏꯗꯣ꯫ ꯂꯦꯞꯇꯅ ꯆꯠꯂꯤ꯫ ꯈꯨꯔꯥꯏ ꯂꯩꯃ ꯗꯣꯂꯥꯏ ꯊꯛꯇ ꯉꯥꯏꯉꯝꯗꯅ ꯂꯩ ꯃꯇꯧꯗꯣ꯫ ꯋꯥꯈꯜ ꯄꯔꯦꯡ ꯄꯔꯦꯡ ꯑꯉꯣꯝꯒ ꯃꯉꯥꯡ ꯃꯩꯗꯤꯡꯉꯨꯒ ꯂꯥꯟꯖꯥꯎ ꯑꯃꯗꯤ ꯂꯥꯛꯀꯗꯧꯔꯤꯕ꯭ꯔꯥ ꯑꯣꯏꯅꯝꯂꯦ꯫ ꯀꯝꯗꯧꯅ ꯃꯁꯤ ꯉꯥꯛꯊꯣꯛꯀꯅꯤ? ꯍꯦꯃꯥꯔꯥꯅꯤ ꯃꯁꯨꯝꯂꯥꯡꯒꯤ ꯑꯉꯣꯝ ꯁꯥꯒꯩ ꯎꯠ ꯑꯣꯟꯗꯧꯔꯤꯕ꯭ꯔꯥ? ꯉꯁꯤꯗꯤ ꯈꯣꯝꯗꯣꯟꯕꯤ ꯆꯤꯡꯅꯔꯛꯂꯦꯗꯣ꯫ ꯃꯆꯥ ꯄꯥꯔꯤꯒꯤ ꯃꯥꯏꯀꯩꯗ ꯃꯨꯅ ꯃꯨꯅ ꯌꯦꯡꯖꯩ꯫ ꯄꯥꯔꯤ ꯃꯥꯏꯊꯣꯡ ꯃꯀꯥ ꯂꯥꯝꯅ ꯈ꯭ꯋꯥꯏꯒꯤ ꯃꯥꯡꯗ ꯃꯥꯒꯤ ꯀꯥꯔꯨꯕ ꯊꯛꯇ ꯅꯣꯝ ꯅꯣꯝ ꯃꯆꯠꯂꯤ꯫ ꯈꯨꯂꯥꯛꯄꯒꯤ ꯌꯨꯝꯖꯥꯎ ꯑꯆꯧꯕ ꯃꯥꯡꯗ ꯑꯉꯣꯝ ꯄꯨꯝꯕ ꯌꯧꯁꯤꯟꯈ꯭ꯔꯦ꯫ ꯇꯔꯥꯝ ꯇꯔꯥꯝ ꯈꯨꯂꯥꯛꯄ ꯈꯨꯂꯥꯛꯄꯤ ꯑꯅꯤꯅ ꯑꯣꯛꯂꯤꯕ꯫ ꯀꯨꯏꯅ ꯂꯩꯔꯝꯕꯗꯤ ꯅꯠꯇꯦ, ꯈꯨꯔꯥꯏ ꯂꯩꯃ ꯈꯨꯗꯥꯗ ꯂꯦꯡꯁꯤꯟꯈꯤ꯫ ꯑꯇꯩ ꯑꯉꯣꯝ ꯑꯉꯝ ꯑꯊꯧꯁꯤꯡꯁꯨ ꯄꯥꯔꯤ ꯄꯤꯁꯛꯅ ꯈꯨꯂꯥꯛꯄ ꯅꯥꯛꯇ ꯂꯦꯞꯂꯤ꯫ ꯍꯦꯃꯥꯕꯨ ꯈꯨꯂꯥꯛꯄꯤꯅ ꯀꯣꯟꯁꯤꯟꯕꯤ ꯄꯨꯊꯣꯛꯂꯛꯏ꯫ ꯃꯌꯥꯡ ꯏꯀꯪ ꯀꯪꯁꯤꯟ, ꯀꯨꯆꯨ ꯀꯨꯃꯦꯟ ꯇꯥꯏꯐꯦꯠꯅꯤ꯫ ꯏꯁꯣꯟ ꯁꯣꯟꯅ ꯎꯏ꯫ ꯃꯔꯥꯏꯕꯛꯇ ꯁꯣꯛꯈꯤꯕꯒꯤ ꯗꯥꯛꯐꯝ꯫ ꯈꯨꯔꯥꯏ ꯂꯩꯃꯅ ꯍꯧꯒꯠ, ꯃꯃꯧꯕꯨ ꯀꯣꯟꯁꯤꯟꯕꯤ, ꯃꯀꯣꯛꯇ ꯅꯥꯟꯕꯤ꯫ ꯑꯃꯨꯛ ꯍꯟꯅ ꯂꯧꯁꯤꯟꯕꯤꯔꯦꯒꯨꯝꯅ꯫ ꯍꯦꯃꯥ ꯃꯅꯦꯝ ꯃꯈꯣꯡ ꯁꯣꯛ ꯈꯨꯔꯨꯝꯖꯩ꯫ ꯃꯍꯩ ꯃꯍꯩ ꯃꯇꯧꯗꯨ ꯎꯕꯗ ꯄꯦꯟꯅꯩꯗꯣ꯫ ꯈꯨꯂꯥꯛꯄꯅ ꯑꯃꯨꯛꯁꯨ ꯍꯦꯃꯥ ꯀꯝꯗꯧꯅ ꯃꯐꯝꯁꯤꯗ ꯌꯧꯔꯛꯈꯤꯕ ꯋꯥꯔꯤ ꯑꯗꯨ ꯇꯝꯂꯦ꯫ ꯃꯥꯁꯨ ꯄꯥꯔꯤꯒꯤ ꯃꯤꯆꯪ ꯑꯣꯏꯈ꯭ꯔꯕꯔꯥ? ꯄꯥꯔꯤꯅ ꯍꯦꯃꯥꯕꯨ ꯃꯐꯝꯁꯤꯗ ꯊꯩꯔꯝꯕꯅꯤ ꯈꯪꯅ ꯈꯪꯅ ꯈꯪꯁꯤꯟꯅꯗ꯭ꯔꯤꯕꯔꯥ? ꯈꯨꯔꯥꯏ ꯂꯩꯃ ꯃꯔꯩ ꯇꯧꯗꯦ꯫ ꯍꯦꯃꯥꯕꯨ ꯗꯣꯂꯥꯏ ꯊꯛꯇ ꯐꯝꯍꯟ ꯄꯨꯗꯨꯅ ꯍꯜꯂꯛꯂꯦ꯫ ꯑꯉꯣꯝ ꯀꯣꯅꯨꯡ ꯌꯧꯔꯛꯂꯦ꯫ ꯄꯥꯎꯗꯨꯅ ꯃꯩꯇ꯭ꯔꯕꯥꯛ ꯌꯥ ꯌꯥ꯫ ꯋꯥꯊꯣꯛ ꯆꯥꯎꯕꯤ ꯍꯦꯃꯥ ꯅꯝꯗꯨꯅ ꯑꯣꯏꯍꯟꯕꯤꯈ꯭ꯔꯕꯅꯤ꯫ ꯁꯅꯥ ꯀꯣꯅꯨꯡꯗ ꯅꯤꯡꯊꯦꯝ ꯁꯣꯏꯗꯅ ꯄꯥꯎꯗꯨ ꯇꯥꯔꯝꯒꯅꯤ꯫ ꯃꯥꯅ ꯀꯔꯤ ꯈꯜꯂꯤꯕ? ꯄꯨꯝꯅꯃꯛ ꯄꯥꯔꯤꯅ ꯁꯤꯜꯂꯤꯕꯅꯤ꯫ ꯃꯥꯕꯨ ꯊꯦꯡꯈꯥꯡ ꯈꯨꯗꯤꯡꯗ ꯍꯧꯖ ꯍꯧꯖ ꯃꯈꯥꯒꯤ ꯑꯉꯥꯡ ꯄꯦꯇꯋꯥ ꯄꯥꯔꯤꯅ ꯁꯤꯡꯅꯔꯤꯕ, ꯃꯥꯏꯊꯤꯕ ꯄꯤꯔꯤꯕ꯫ ꯅꯤꯡꯊꯦꯝꯅ ꯇꯨꯃꯤꯟ ꯂꯩꯁꯤꯟꯕꯒꯤ ꯑꯆꯧꯕ ꯃꯔꯝ ꯑꯃ ꯂꯩꯕꯒꯤ꯫ ꯁꯅꯥꯏ ꯑꯃꯅ ꯍꯥꯏꯗꯣꯛꯈꯤꯕ ꯋꯥ ꯉꯥꯛꯇꯕ ꯑꯁꯤꯅ ꯃꯥꯒꯤ ꯈ꯭ꯋꯥꯏꯗꯒꯤ ꯑꯆꯧꯕ ꯃꯔꯥꯜꯅꯤ꯫ ꯑꯅꯤꯁꯨꯕ ꯃꯔꯥꯜꯅ ꯄꯤꯊꯣꯛꯈ꯭ꯔꯕꯤ, ꯈꯨꯗꯣꯜ ꯑꯣꯏꯍꯟꯈ꯭ꯔꯕꯤ ꯍꯦꯃꯥꯕꯨ ꯀꯥꯎꯕ ꯉꯝꯗꯕ ꯑꯁꯤꯅꯤ꯫ ꯑꯍꯨꯝꯁꯨꯕ ꯃꯔꯥꯜꯅ ꯄꯨꯝꯅꯃꯛꯄꯨ ꯁꯤꯡꯅ ꯍꯦꯃꯥꯕꯨ ꯄꯥꯔꯤ ꯃꯀꯥꯗꯒꯤ ꯁꯦꯠꯀꯦ ꯈꯜꯂꯨꯕ ꯑꯁꯤꯅꯤ꯫ ꯑꯣꯟꯊꯣꯛꯄꯅꯤ, ꯃꯥꯒꯨꯝꯕ ꯌꯥꯎꯔꯝꯂꯣꯏ꯫ ꯍꯥꯏꯗꯣꯛꯈꯤꯕ ꯋꯥꯒꯤ ꯃꯥꯌꯣꯛꯇ ꯊꯕꯛ ꯇꯧꯖꯕ, ꯃꯁꯥꯅ ꯃꯁꯥꯕꯨ ꯃꯔꯥꯏ ꯆꯥꯏꯊꯍꯟꯈꯤꯕ ꯅꯤꯡꯊꯦꯝꯗꯤ ꯀꯪꯂꯩꯄꯥꯛ ꯑꯁꯤꯗ ꯑꯉꯣꯝ ꯀꯣꯅꯨꯡꯗ ꯇꯔꯥꯝ ꯇꯔꯥꯝ ꯃꯔꯥꯏꯕꯛ ꯊꯤꯔꯕꯤ ꯑꯗꯨꯕꯨ ꯑꯣꯛꯄꯤ ꯊꯣꯏꯅꯨ ꯊꯕꯥꯅ ꯃꯤꯠꯇꯒꯤ ꯄꯤ ꯇꯥꯖ ꯁꯤꯈ꯭ꯔꯦ ꯂꯩꯔꯨꯔꯕꯤ ꯃꯅꯥꯎꯅ ꯍꯜꯂꯛꯄꯗ ꯀꯌꯥ ꯄꯦꯟꯖꯈꯤꯕ꯫ ꯙꯨꯞ ꯊꯥꯎꯃꯩ ꯊꯥꯗꯨꯅ ꯑꯣꯛꯏ꯫ ꯑꯉꯣꯝ ꯃꯥꯏꯕ ꯃꯥꯏꯕꯤꯅ ꯇꯥꯏꯔꯦꯜ ꯄꯨꯡꯐꯥꯏ ꯃꯆꯨꯝꯅ ꯈꯤꯛꯇꯣꯛꯄꯤ꯫ ꯁꯪꯒꯥꯏ ꯆꯪꯗ꯭ꯔꯤꯉꯩ ꯏꯔꯨ ꯃꯥꯏꯊꯖ ꯇꯧꯏ꯫ ꯑꯁꯦꯡꯕ ꯐꯤꯖꯣꯜ ꯍꯣꯡꯗꯣꯛꯍꯜꯂꯤ꯫ ꯑꯉꯣꯝ ꯂꯥꯏꯐꯝꯗ ꯄꯨꯗꯨꯅ ꯈꯨꯔꯨꯝꯍꯜꯂꯤ ꯑꯉꯣꯝ ꯑꯄꯣꯛꯄꯕꯨ꯫ ꯁꯪꯒꯥꯏ ꯀꯣꯅꯨꯡꯗ ꯂꯥꯏꯅꯤꯡꯊꯧ ꯂꯩꯃꯔꯦꯝꯕꯤ ꯈꯨꯔꯨꯝꯍꯜꯂꯤ, ꯂꯣꯏꯕ ꯅꯥꯏꯗꯦ꯫ ꯍꯦꯃꯥꯕꯨ ꯁꯦꯡꯗꯣꯛꯄꯤ꯫ ꯑꯔꯣꯏꯕꯔꯥ ꯃꯅꯦꯝ ꯃꯀꯨꯅ ꯍꯦꯃꯥꯅ ꯈꯨꯔꯨꯝꯖꯔꯨꯏ꯫ ꯑꯔꯣꯏꯕꯗ ꯃꯊꯪꯂꯦꯟ ꯄꯥꯔꯤꯒꯤ ꯈꯣꯡ ꯁꯣꯛꯇꯨꯅ ꯍꯦꯃꯥ ꯃꯥꯅ ꯈꯨꯔꯨꯝꯖꯕꯗ ꯃꯍꯩ ꯃꯍꯩ ꯃꯇꯧ ꯑꯗꯨ ꯅꯨꯡꯁꯤꯅ ꯌꯦꯡꯅꯩ꯫ ꯄꯥꯔꯤꯅ ꯍꯦꯃꯥ ꯃꯀꯣꯛꯇ ꯃꯈꯨꯠꯅ ꯅꯥꯟꯊꯕꯤ, ꯂꯦꯡꯖꯨꯝ ꯄꯥꯏꯗꯨꯅ ꯇꯞꯅ ꯆꯤꯡꯈꯠꯄꯤ꯫ ꯍꯦꯃꯥ ꯇꯠꯇꯨ ꯇꯠꯇꯨ ꯃꯁꯥꯕꯤ ꯃꯤꯠꯂꯨ ꯑꯅꯤꯗ ꯌꯦꯡꯈꯠꯂꯨꯕ꯫ ꯄꯥꯔꯤ ꯃꯤꯠꯂꯨ ꯑꯅꯤ ꯏꯔꯥ ꯊꯥꯡꯂꯝꯂꯦ꯫ "ꯀꯤꯒꯅꯨ, ꯀꯤꯒꯅꯨ", ꯍꯟꯖꯤꯟ ꯍꯟꯖꯤꯟ ꯍꯥꯏꯔꯤꯀꯣ꯫ ꯈꯨꯔꯥꯏ ꯂꯩꯃ ꯂꯪꯃꯥꯏ ꯅꯤꯡꯊꯧꯅꯗꯤ ꯈꯪꯂꯤꯗ꯭ꯔꯗꯣ, ꯅꯨꯄꯤ ꯃꯆꯥ ꯑꯃꯒꯤ ꯍꯥꯛꯇꯛꯀꯤ ꯃꯆꯥ ꯄꯥꯔꯤ ꯄꯤꯁꯛꯅ ꯑꯣꯏꯗꯕ ꯍꯥꯏꯔꯦ, ꯃꯈꯣꯏꯕꯨ ꯃꯤꯅꯝꯂꯦ꯫ ꯑꯃꯨꯛꯁꯨ ꯅꯤꯡꯊꯦꯝ ꯃꯩꯗꯤꯡꯉꯧꯒ ꯁꯤꯡꯅꯈ꯭ꯔꯦ꯫ ꯂꯥꯟꯖꯥꯎ ꯑꯃ ꯑꯣꯏꯍꯜꯂꯛꯄ ꯌꯥꯔꯦ꯫ ꯈꯨꯔꯥꯏ ꯂꯩꯃ ꯈꯣꯝꯗꯣꯟꯕꯤ ꯃꯣꯃꯣꯟ ꯅꯣꯛꯂꯤ, ꯃꯆꯥꯗ ꯄꯦꯟꯖꯅ ꯌꯦꯡꯂꯤ꯫ ꯅꯤꯡꯊꯦꯝ ꯉꯝꯕ ꯃꯆꯥ ꯄꯤꯁꯛꯅꯤ ꯍꯔꯥꯎꯖꯔꯤꯕ꯭ꯔꯥ? ꯅꯠꯇ꯭ꯔꯦ ꯍꯥꯏꯔꯒꯅ꯫ ꯅꯨꯃꯤꯗꯥꯡ ꯑꯊꯦꯡꯕꯗ ꯈꯨꯔꯥꯏ ꯂꯩꯃꯅ ꯃꯃꯧ ꯍꯦꯃꯥꯕꯨ ꯃꯅꯥꯛꯇ ꯂꯩꯍꯜꯂꯤ꯫ ꯑꯁꯨꯝ ꯉꯁꯥꯏꯗꯒꯤꯅꯤ꯫ ꯋꯥꯍꯪ ꯄꯥꯎꯍꯪꯕ ꯅꯠꯇꯦ, ꯑꯁꯨꯝ ꯊꯝꯖꯕꯅꯤ ꯃꯅꯥꯛꯇ꯫ ꯊꯣꯏꯅꯨ ꯊꯕꯥꯅ ꯃꯅꯥꯎ ꯅꯥꯛꯇ ꯐꯝꯖꯩ꯫ ꯈꯣꯝꯗꯣꯟꯕꯤꯅ, "ꯅꯈꯣꯏ ꯑꯅꯤ ꯄꯣꯊꯥꯖꯔꯨ, ꯋꯥꯔꯔꯤꯅꯤ꯫ ꯅꯅꯥꯎ ꯇꯣꯝꯕꯤꯗꯤ ꯏꯅꯥꯛꯇ ꯉꯥꯏꯍꯥꯛ ꯂꯩꯖꯍꯧꯁꯅꯨꯀꯣ꯫" "ꯐꯒꯅꯤ, ꯏꯃꯥ ꯂꯩꯃ꯫" ꯊꯣꯏꯅꯨ ꯊꯕꯥ ꯍꯧꯒꯠ ꯊꯣꯛꯈ꯭ꯔꯦ꯫ ꯍꯦꯃꯥ ꯀꯤꯔꯨꯞꯅ ꯃꯅꯦꯝꯗ ꯌꯦꯡꯉꯝꯗꯅ ꯌꯦꯡꯒꯦ ꯍꯣꯠꯅꯩ, ꯑꯗꯨꯕꯨ ꯃꯉꯝꯗ꯭ꯔꯦ꯫ ꯈꯣꯝꯗꯣꯟꯕꯤꯅ ꯅꯦꯅꯥ ꯇꯥꯅ ꯍꯦꯃꯥ ꯃꯅꯥꯛꯇ ꯐꯝꯂꯛꯏ꯫ ꯀꯩꯁꯨ ꯍꯥꯏꯗ ꯃꯉꯛꯇ ꯁꯤꯕ ꯃꯔꯩ ꯄꯔꯦꯡ ꯑꯗꯨ ꯂꯧꯊꯣꯛꯂꯒ ꯍꯦꯃꯥ ꯉꯛꯁꯝꯗ ꯁꯤꯖꯤꯟꯕꯤ꯫ ꯍꯦꯃꯥ ꯃꯥꯗꯤ ꯃꯇꯤꯛ ꯆꯥꯗꯦꯒꯨꯝ ꯃꯉꯛ ꯍꯥꯏꯖꯩ꯫ ꯈꯣꯝꯗꯣꯟꯕꯤꯅ ꯅꯨꯡꯁꯤꯅ, "ꯍꯥꯏ, ꯑꯉꯥꯎꯕꯤꯁꯤꯗꯤ, ꯅꯨꯡꯁꯤꯗꯨꯅ ꯄꯤꯕ ꯏꯅꯦꯝꯒꯤ ꯈꯨꯗꯣꯜꯅꯤꯅꯦ꯫ ꯂꯧꯁꯤꯜꯂꯨ, ꯂꯧꯁꯤꯜꯂꯨ꯫ ꯍꯌꯦꯡꯋꯥꯏ ꯅꯆꯥ ꯅꯤꯉꯣꯜꯗꯔꯥ, ꯅꯃꯧ ꯈꯣꯏꯗꯥꯖꯕꯤꯗꯔꯥ ꯍꯦꯛ ꯈꯨꯊꯥꯡ ꯂꯥꯟꯗꯨꯅ ꯁꯤꯟꯅꯧꯀꯣ꯫" ꯍꯦꯃꯥ ꯍꯥꯏꯔꯛꯂꯤꯕ ꯋꯥꯗꯨꯗ ꯉꯛꯅ ꯃꯉꯛꯁꯝꯒꯤ ꯊꯥꯖꯤꯟ ꯌꯧꯕ ꯑꯆꯣꯟꯕ ꯑꯆꯧꯕ ꯑꯔꯨꯝꯕ ꯃꯔꯩ ꯄꯔꯦꯡꯗꯨꯗ ꯌꯦꯡꯂꯤꯕ ꯈꯣꯝꯗꯣꯟꯕꯤꯅ ꯇꯞꯅ, "ꯑꯩꯒꯤ ꯏꯅꯦꯝ ꯑꯣꯏꯔꯝꯕꯤ, ꯁꯅꯥꯒꯤ ꯀꯩꯔꯥꯛ ꯀꯥꯈ꯭ꯔꯕꯤ ꯂꯩꯃ ꯑꯗꯨꯅ ꯑꯩꯁꯦ ꯃꯃꯧ ꯑꯆꯥꯟꯕꯤꯅꯤ ꯍꯥꯏꯗꯨꯅ ꯏꯉꯛꯁꯤꯗ ꯉꯁꯤꯒꯤ ꯁꯤꯒꯨꯝ ꯊꯣꯟꯕꯤꯔꯝꯕ ꯑꯉꯣꯝ ꯁꯨꯊꯥꯡ ꯂꯥꯜꯂꯛꯂꯕ ꯃꯔꯩ ꯄꯔꯦꯡ ꯃꯗꯣ ꯑꯉꯣꯝꯒꯤ ꯑꯁꯦꯡꯕ ꯃꯔꯜ꯫ ꯉꯁꯤꯅ ꯑꯩꯒꯤ ꯈꯣꯏꯗꯥꯖꯕꯤ ꯏꯃꯧꯗ ꯁꯤꯟꯅꯔꯤꯕꯁꯤꯅꯤ꯫ ꯊꯝꯖꯤꯜꯂꯨ, ꯊꯝꯖꯤꯜꯂꯨ꯫" ꯍꯦꯃꯥ ꯄꯦꯟꯖꯅ ꯃꯅꯦꯝ ꯃꯈꯣꯡꯁꯣꯛ ꯈꯨꯔꯨꯝꯖꯩ꯫ ꯈꯣꯝꯗꯣꯟꯕꯤꯅ ꯃꯃꯧꯕꯨ ꯍꯧꯒꯠꯄꯤ, ꯃꯨꯟꯅ ꯌꯦꯡꯂꯛꯇꯨꯅ, "ꯈꯨꯝꯃꯨ, ꯇꯣꯝꯕꯤ, ꯅꯤꯡꯊꯦꯝ ꯃꯈꯨꯠꯇꯒꯤ ꯅꯪꯅ ꯀꯝꯗꯧꯅ ꯅꯊꯪꯂꯦꯟꯕꯨ ꯀꯟꯒꯗꯧꯔꯤ? ꯅꯤꯡꯊꯦꯝ ꯃꯥꯌꯣꯛꯇꯗꯤ ꯑꯉꯣꯝ ꯏꯇꯣꯝꯇꯅ ꯂꯦꯞꯂꯨꯕꯁꯨ ꯏꯇꯤꯛ ꯅꯠꯇꯦꯗꯣ꯫ ꯅꯪꯅ ꯀꯔꯝ ꯀꯟꯒꯗꯧꯔꯤ?" ꯍꯦꯃꯥ ꯃꯔꯨ ꯂꯨꯛꯏ꯫ ꯊꯣꯛꯂꯤꯕ ꯄꯨꯝꯕ ꯃꯅꯦꯝꯅ ꯈꯪꯈ꯭ꯔꯕ꯭ꯔꯥ? "ꯑꯩ ꯋꯥꯍꯪ ꯍꯪꯂꯣꯏ, ꯑꯗꯨꯕꯨ ꯁꯤꯃꯗꯤ ꯈꯪꯂꯦ꯫ ꯅꯪꯅ ꯑꯩꯕꯨ ꯑꯉꯣꯝ ꯄꯨꯝꯕꯕꯨ ꯃꯤꯅꯝꯂꯤ꯫ ꯑꯟꯗ꯭ꯔꯣ ꯈꯨꯂꯦꯟ ꯈꯨꯂꯥꯛꯄꯅꯁꯨ ꯑꯉꯣꯝꯕꯨ ꯃꯤꯅꯝꯂꯤ꯫ ꯃꯁꯤ ꯄꯨꯝꯕꯒꯤ ꯍꯧꯔꯛꯐꯝꯅ ꯑꯩꯒꯤ ꯏꯁꯦꯡ ꯄꯥꯔꯤ ꯄꯤꯁꯛ꯫ ꯄꯨꯟꯁꯤꯒꯤ ꯑꯍꯥꯟꯕ ꯑꯣꯏꯅ ꯄꯥꯔꯤ ꯄꯤꯁꯛꯅ ꯃꯃꯥ ꯑꯩꯕꯨ, ꯃꯄꯥ ꯅꯤꯡꯊꯧꯕꯨ, ꯃꯌꯥꯝꯕꯨꯡꯕꯨ, ꯃꯇꯩꯃ ꯑꯅꯤꯕꯨ, ꯑꯉꯣꯝ ꯁꯥꯒꯩꯕꯨ ꯃꯤꯅꯝꯂꯤ꯫ ꯃꯁꯤꯒꯤ ꯍꯧꯔꯛꯐꯝꯅ ꯅꯍꯥꯛꯅꯤ ꯍꯦꯃꯥ꯫ ꯅꯪꯒꯤ ꯊꯥꯏꯅꯒꯤ ꯅꯕꯨꯡꯉꯣ ꯅꯤꯡꯊꯦꯝ ꯇꯨꯌꯥꯝꯕꯒꯤ ꯂꯝꯆꯠꯅ ꯁꯣꯏꯔꯛꯄꯗꯒꯤ ꯅꯪꯒꯤ ꯅꯔꯥꯏꯕꯛꯅ ꯑꯁꯨꯝ ꯑꯣꯏꯕꯅꯤ꯫ ꯑꯩ ꯂꯣꯏꯅ ꯈꯪꯏ ꯍꯦꯃꯥ꯫ ꯑꯗꯨꯕꯨ ꯄꯨꯝꯅꯃꯛꯄꯨ ꯑꯉꯝꯕꯅꯤ ꯅꯤꯡꯊꯦꯝꯗꯤ꯫ ꯑꯩꯒꯤ ꯏꯆꯥ ꯄꯥꯔꯤ ꯄꯤꯁꯛ ꯑꯁꯦ ꯃꯔꯥꯜ ꯂꯩꯔꯦ꯫ ꯑꯗꯨꯕꯨ ꯐꯤꯁꯤꯒꯤ ꯃꯅꯤꯅꯤ ꯃꯥꯗꯤ ꯏꯐꯝꯗ꯫ ꯃꯔꯥꯜ ꯍꯥꯏꯗꯣꯛꯂꯨꯕꯗ ꯋꯥꯔꯛ ꯆꯦꯠꯄ, ꯑꯔꯥꯟ ꯑꯍꯣꯏ ꯌꯥꯗꯕ ꯃꯄꯥꯕꯨꯡ ꯅꯤꯡꯊꯧꯅ ꯑꯩꯒꯤ ꯐꯤꯖꯤꯒꯤ ꯃꯅꯤ ꯄꯥꯔꯤ ꯄꯤꯁꯛ ꯑꯁꯦ ꯁꯣꯏꯗꯅ ꯆꯩꯔꯥꯛ ꯄꯤꯒꯦ ꯍꯥꯏꯅꯤꯗꯣ꯫ ꯃꯆꯥ ꯃꯤꯆꯥ ꯅꯥꯏꯗꯕ ꯑꯩꯒꯤ ꯏꯕꯨꯡꯉꯣꯅꯤ꯫ ꯂꯣꯏ ꯊꯥꯕꯗꯤ ꯑꯔꯥꯏꯕꯅꯤ꯫ ꯅꯤꯡꯊꯦꯝꯒ ꯁꯤꯡꯅꯔꯨꯕ ꯈꯨꯗꯤꯡꯒꯤ ꯅꯨꯄꯤ ꯑꯉꯥꯡ ꯑꯍꯜ ꯅꯍꯥ ꯊꯤꯗ ꯉꯥꯕꯨꯡ ꯈꯥꯎ ꯆꯩꯔꯥꯛ ꯄꯤꯗꯣ꯫ ꯑꯩ ꯍꯤꯡꯂꯤꯉꯩ ꯑꯩꯒꯤ ꯐꯤꯖꯤꯒꯤ ꯃꯅꯤ ꯑꯁꯦ ꯑꯁꯨꯝ ꯇꯧꯍꯟꯕ ꯌꯥꯗꯦ꯫ ꯑꯗꯨꯅ ꯍꯦꯃꯥ, ꯑꯩ ꯃꯤꯅꯝꯂꯒꯦ꯫ ꯏꯄꯨꯔꯣꯏꯕꯃꯛꯇ, ꯑꯉꯣꯝ ꯁꯥꯒꯩ ꯄꯨꯝꯕꯗ ꯏꯆꯥꯒꯤ ꯃꯔꯥꯜ ꯃꯍꯨꯠ ꯁꯤꯟ ꯑꯩꯅ ꯁꯤꯟꯒꯦꯗꯣ꯫ ꯑꯗꯨꯕꯨ ꯅꯤꯡꯊꯦꯝ ꯈꯨꯠꯇꯒꯤꯗꯤ ꯅꯪꯅ ꯏꯆꯥ ꯄꯥꯔꯤ ꯄꯤꯁꯛꯄꯨ ꯀꯟꯗꯕ ꯌꯥꯗꯦ꯫ ꯅꯁꯥ ꯌꯣꯟꯒꯦ ꯌꯣꯜꯂꯨ, ꯅꯊꯋꯥꯏ ꯊꯥꯒꯦ ꯊꯥꯎ꯫ ꯅꯤꯡꯊꯦꯝ ꯊꯦꯝꯕꯗꯤ ꯅꯁꯔꯨꯛꯅꯤꯀꯣ ꯍꯦꯃꯥ꯫ ꯍꯦꯃꯥ ꯃꯀꯣꯛ ꯅꯣꯜꯂꯤ꯫ ꯅꯌꯥꯊꯪꯗꯨꯃꯛ ꯏꯀꯣꯛ ꯊꯛꯇ ꯍꯥꯞꯆꯔꯤ, ꯅꯃꯧ ꯑꯣꯏꯕꯗ ꯃꯇꯤꯛ ꯆꯥꯗ꯭ꯔꯕꯤ ꯑꯩꯅ꯫ ꯂꯣꯌꯨꯝꯕ ꯃꯍꯨꯠ ꯁꯤꯟ ꯃꯥꯡ ꯊꯥꯅ ꯊꯋꯥꯏ ꯊꯥꯕ ꯉꯝꯖꯒꯦ꯫ ꯅꯤꯡꯊꯦꯝꯁꯨ ꯂꯥꯛꯁꯅꯨ꯫ ꯄꯨꯝꯅꯃꯛꯅ ꯂꯣꯌꯨꯝꯕ ꯃꯥꯌꯣꯛꯇ ꯂꯦꯞꯂꯛꯂꯕꯁꯨ, ꯋꯥꯏ ꯀꯧꯕꯗ ꯏꯆꯤꯜꯁꯤꯅ ꯍꯥꯏꯖꯈ꯭ꯔꯔꯣꯏ ꯅꯃꯧꯅ꯫ ꯏꯃꯥ ꯂꯩꯃꯒꯤ ꯈꯣꯡ ꯁꯣꯛꯇꯨꯅ ꯇꯣꯜꯂꯕꯤ ꯑꯩꯅ ꯋꯥꯁꯛꯆꯔꯤ꯫ ꯈꯣꯝꯗꯣꯟꯕꯤꯅ ꯅꯣꯛꯂꯗꯨꯅ ꯍꯦꯃꯥꯕꯨ ꯀꯣꯟꯁꯤꯟꯕꯤ꯫ ꯅꯁꯨꯝ ꯂꯥꯡꯒꯤ ꯅꯝꯗꯨꯅ ꯏꯕꯨꯛ ꯊꯣꯛꯀꯤ ꯏꯆꯥ ꯃꯅꯤ ꯑꯁꯦ ꯑꯩꯅ ꯋꯥꯔꯛꯄ ꯉꯝꯍꯟꯗꯅ ꯂꯝꯍꯦꯟꯕ ꯑꯣꯏꯍꯜꯂꯦꯗꯣ꯫ ꯉꯝꯃꯤꯗ, ꯈꯨꯃꯟꯆꯅꯨ ꯅꯪꯁꯦ, ꯉꯝꯃꯤꯗ꯫ ꯑꯊꯦꯡꯕꯗ ꯄꯥꯔꯤꯅ ꯃꯁꯥꯅꯧꯕꯨ ꯂꯧꯕ ꯂꯥꯛꯆꯩ ꯑꯄꯣꯛꯄꯤ ꯁꯪꯒꯥꯏ ꯌꯨꯝꯖꯥꯎꯗꯒꯤ꯫ ꯈꯨꯔꯥꯏ ꯂꯩꯃꯅ ꯃꯆꯥꯗ ꯃꯨꯟꯅ ꯌꯦꯡꯂꯗꯨꯅ, "ꯄꯣꯊꯥꯖꯔꯨꯔꯣ, ꯄꯣꯊꯥꯖꯔꯨꯔꯣ꯫" ꯁꯤꯇꯅꯤ ꯑꯍꯦꯟꯕ ꯃꯤꯆꯩ ꯑꯃ ꯍꯥꯏꯔꯗꯤ ꯃꯆꯥꯒꯤ ꯃꯐꯝꯗ꯫ ꯍꯦꯃꯥꯅ ꯄꯥꯔꯤꯒꯤ ꯇꯨꯡ ꯏꯟꯖꯩ꯫ ꯁꯪꯒꯥꯏ ꯊꯣꯡ ꯄꯨꯅꯥ ꯄꯥꯟꯕꯒ ꯍꯦꯃꯥꯅ ꯇꯞꯅ, "ꯂꯣꯌꯨꯝꯕ, ꯏꯃꯥ ꯂꯩꯃꯅ ꯄꯨꯝꯅꯃꯛ ꯈꯪꯂꯝꯂꯦꯗꯣ꯫" ꯄꯥꯔꯤ ꯉꯛꯅ ꯎꯗꯦ ꯃꯇꯧ ꯑꯗꯣ꯫ "ꯀꯔꯤꯁꯨ ꯂꯣꯠꯄ ꯉꯝꯂꯣꯏ꯫ ꯑꯩꯅ ꯅꯪꯅ ꯑꯩꯒꯤ ꯑꯄꯣꯛꯄꯤꯒꯤ ꯃꯐꯝꯗꯒꯤꯗꯤ ꯌꯥꯏ꯫" "ꯀꯔꯝꯅ ꯈꯪꯂꯤꯕꯅꯣ ꯂꯣꯌꯨꯝꯕ?" "ꯑꯩꯁꯨ ꯈꯪꯗꯦ ꯃꯥ꯫ ꯑꯗꯨꯕꯨ ꯂꯣꯠꯄ ꯉꯝꯗ꯭ꯔꯤꯕ ꯑꯁꯤꯅ ꯃꯔꯨꯅꯤꯅꯦ ꯌꯥꯏ꯫" ꯀꯝꯗꯧꯒꯅꯤ ꯍꯧꯖꯤꯛꯄꯣ?" "ꯀꯩꯁꯨ ꯇꯧꯔꯣꯏ꯫ ꯑꯩꯒꯤ ꯑꯄꯣꯛꯄꯤꯅ ꯅꯪ ꯑꯩꯕꯨ ꯀꯟꯕꯤꯔꯕꯅꯤ꯫ ꯅꯪ ꯀꯤꯒꯅꯨ꯫ ꯊꯃꯣꯏ ꯄꯥꯟꯗꯕꯤ ꯅꯠꯇꯦ ꯑꯩꯒꯤ ꯑꯄꯣꯛꯄꯤ ꯑꯁꯤ꯫" ꯍꯦꯃꯥ ꯃꯥꯏꯊꯣꯡ ꯃꯛꯁꯤꯟꯈ꯭ꯔꯦ꯫ ꯄꯥꯔꯤꯅ ꯃꯇꯧꯗꯨꯗ ꯅꯣꯛꯂꯗꯨꯅ, "ꯋꯥꯕ ꯂꯣꯏꯔꯒꯅꯤ ꯑꯁꯤꯗꯒꯤꯗꯤ꯫ ꯑꯩ ꯂꯩꯔꯤꯉꯩ ꯅꯪꯅ ꯀꯅꯥꯕꯨ ꯀꯤꯕꯅꯣꯅꯦ ꯌꯥꯏ?" ꯍꯦꯃꯥ ꯈꯣꯏꯔꯨ ꯃꯣꯃꯣꯟ ꯇꯧꯅ, "ꯏꯃꯥ ꯂꯩꯃꯅ ꯋꯥ ꯑꯃ ꯇꯥꯛꯄꯤꯔꯛꯏ꯫" "ꯀꯔꯤꯕꯣ?" "ꯊꯨꯅ ꯑꯩꯈꯣꯏ ꯑꯅꯤꯕꯨ ꯂꯨꯍꯣꯡꯕꯤꯒꯅꯤ ꯍꯥꯏꯌꯦ꯫" "ꯃꯈꯥꯗꯤ ꯀꯔꯤ?" "ꯑꯗꯨꯒ ꯐꯥꯒꯤ ꯑꯃꯁꯨ ꯇꯧꯔꯛꯏ꯫" "ꯀꯔꯤ ꯐꯥꯒꯤ?" "ꯂꯣꯌꯨꯝꯕꯕꯨꯅ ꯍꯟꯖꯤꯟꯅ ꯂꯝ ꯍꯦꯜꯂꯕꯗꯤ ꯃꯔꯨ ꯀꯣꯛꯄꯤꯔꯒ ꯁꯨꯒꯨꯅꯨ ꯌꯧꯅꯕ ꯆꯦꯜꯍꯟꯒꯅꯤ, ꯂꯣꯏ ꯊꯥꯒꯅꯤ ꯍꯥꯏꯌꯦ꯫" "ꯁꯣꯏꯔꯔꯣꯏ ꯑꯗꯨꯃ꯫ ꯅꯪꯅ ꯀꯔꯤ ꯇꯧꯅꯤ ꯇꯥꯛꯄꯤꯔꯛꯏ ꯌꯥꯏ?" "ꯑꯩꯕꯨꯅ ꯈꯣꯡ ꯈꯨꯠ ꯌꯣꯠꯂꯤꯡ ꯊꯥꯡꯗꯨꯅꯅꯦ ꯅꯇꯨꯡ ꯏꯜꯍꯟꯒꯅꯤ꯫ ꯁꯨꯒꯨꯅꯨꯗ ꯑꯩꯈꯣꯏ ꯑꯅꯤ ꯅꯨꯡꯉꯥꯏꯅ ꯎꯍꯩ ꯋꯥꯍꯩ ꯆꯥꯗꯨꯅ ꯄꯥꯟꯖꯔꯨꯅ ꯍꯥꯏꯌꯦ꯫" "ꯑꯦ, ꯑꯗꯨꯃꯛ ꯍꯦꯛ ꯐꯥꯒꯤ ꯇꯧꯕ꯭ꯔꯥ ꯌꯥꯏ?" "ꯇꯧꯋꯦ꯫ ꯋꯥ ꯑꯃꯁꯨ ꯍꯥꯏꯅꯦ꯫" "ꯀꯔꯤꯕꯣ?" ꯍꯦꯃꯥ ꯍꯥꯏꯉꯝꯗꯦ, ꯏꯀꯥꯏꯈꯤꯕꯁꯤꯅ꯫ ꯀꯔꯤꯗ ꯏꯀꯥꯏꯅꯤꯡꯉꯥꯏ ꯂꯩꯔꯤꯕ ꯍꯧꯖꯤꯛꯄꯣ? ꯄꯥꯔꯤꯅ ꯍꯦꯃꯥꯕꯨ ꯀꯣꯟꯁꯤꯟ ꯁꯩꯖꯥ ꯊꯛꯇ ꯄꯨꯈꯠꯄꯤꯔꯦ꯫ "ꯍꯥꯏꯌꯨꯅꯦ, ꯃꯈꯥꯗꯤ ꯌꯥꯏ꯫" "ꯇꯨ, ꯎꯖꯔꯕ꯭ꯔꯥ ꯃꯔꯩ ꯄꯔꯦꯡ ꯑꯁꯦ? ꯏꯆꯥ ꯅꯤꯉꯣꯜ ꯅꯠꯇ꯭ꯔꯒ ꯏꯃꯧꯗ ꯈꯨꯊꯥꯡ ꯂꯥꯟꯗꯨꯅ ꯁꯤꯅꯧ ꯇꯥꯛꯄꯤꯌꯦ꯫" ꯃꯔꯩ ꯄꯔꯦꯡ ꯑꯗꯨ ꯃꯁꯛ ꯈꯪꯉꯤ ꯄꯥꯔꯤ ꯄꯤꯁꯛ꯫ ꯃꯥꯒꯤ ꯑꯄꯣꯛꯄꯤꯅ ꯄꯨꯛꯅꯤꯡꯗ ꯀꯔꯤ ꯈꯜꯂꯤ ꯈꯪꯗꯦ꯫ ꯍꯌꯦꯡꯅ ꯀꯔꯤ ꯌꯥꯊꯪ ꯄꯤꯔꯛꯄ ꯈꯪꯗꯦ꯫ ꯃꯃꯥ ꯃꯄꯥꯒꯤ ꯃꯐꯝꯗ ꯂꯪꯖꯔꯨꯕ ꯃꯔꯥꯜ ꯂꯩꯔꯕ ꯃꯆꯥꯅꯤ ꯃꯍꯥꯛ꯫ ꯑꯗꯨꯒꯨꯝꯕ ꯃꯔꯥꯜ ꯉꯥꯛꯄꯤꯐꯝ ꯊꯣꯛꯂꯣꯏꯁꯨ ꯈꯪꯏ꯫ ꯑꯗꯨꯕꯨ ꯃꯃꯥꯅ ꯈ꯭ꯋꯥꯏꯗꯒꯤ ꯈꯣꯏꯗꯥꯖꯕꯤ ꯃꯃꯧꯗꯤ ꯃꯥꯒꯤ ꯌꯥꯏꯅ ꯑꯣꯏꯔꯦ ꯇꯥꯛꯄꯤꯔꯛꯏ꯫ ꯄꯂꯦꯝ ꯃꯇꯧꯅ ꯁꯦꯡꯅ ꯄꯥꯔꯤ ꯄꯦꯟꯖꯩ꯫ ꯃꯔꯩ ꯄꯔꯦꯡꯗꯨꯗ ꯃꯨꯟꯅ ꯌꯦꯡ꯫ "ꯏꯃꯧꯕꯨꯗꯤꯅꯦ, ꯑꯩꯗꯤ ꯌꯥꯏ, ꯏꯆꯥ ꯅꯤꯉꯣꯜ ꯑꯍꯜ, ꯑꯉꯣꯝ ꯁꯤꯖ ꯑꯍꯜꯗ ꯁꯤꯟꯅꯅꯤꯡ꯫ ꯅꯪꯕꯨ ꯀꯔꯤ ꯍꯥꯏꯕꯒꯦ?" ꯍꯦꯃꯥ ꯅꯣꯛꯂꯗꯨꯅ, "ꯀꯗꯥꯏꯗꯒꯤ ꯏꯆꯥ ꯁꯤꯖꯅꯣ ꯍꯧꯖꯤꯛꯄꯣ?" "ꯄꯤꯊꯣꯛꯀꯦ, ꯈꯨꯗꯣꯜ ꯑꯣꯏꯍꯟ꯫" ꯍꯦꯃꯥꯅ ꯅꯨꯄꯥꯗꯨꯕꯨ ꯏꯟꯊꯣꯛꯏ꯫ ꯄꯥꯔꯤ ꯍꯦꯟꯅ ꯆꯪꯁꯤꯟꯈꯤ꯫ ꯑꯗꯨꯕꯨ ꯆꯤꯟꯗꯨꯡ ꯏꯟꯕꯗꯤ ꯁꯣꯏꯔꯣꯏꯀꯣ꯫ ꯅꯨꯡꯁꯤꯕ ꯍꯩꯔꯨꯕ ꯄꯥꯔꯤ ꯃꯔꯨ ꯀꯣꯛꯇꯨꯅ ꯉꯕꯣꯡꯈꯥꯎ ꯌꯧꯈꯤꯕ꯫ ꯅꯨꯡꯁꯤꯕ ꯍꯩꯔꯨꯕꯤ ꯈꯨꯃꯟ ꯆꯅꯨꯅ ꯈꯣꯡꯗ ꯌꯣꯠꯂꯤꯡ ꯊꯥꯡ ꯂꯣꯏ ꯂꯝꯗ ꯄꯨꯟꯁꯤ ꯂꯦꯜꯂꯨꯕ, ꯅꯠꯇ꯭ꯔꯒ ꯂꯩꯅꯨꯡꯁꯪꯗ ꯍꯤꯡꯅ ꯐꯨꯝꯈꯤꯕ꯫ ꯈꯪꯗꯦ, ꯀꯔꯤꯒꯤꯅꯣ ꯑꯁꯨꯛ ꯅꯨꯡꯉꯥꯏꯈ꯭ꯔꯕ ꯃꯤꯀꯨꯞ ꯑꯁꯤꯗꯕꯣ ꯀꯗꯣꯝꯗꯒꯤ ꯂꯩꯆꯤꯜ ꯅꯣꯡꯐꯥꯏ, ꯃꯥꯏꯀꯩ ꯈꯨꯗꯤꯡ ꯄꯨꯡꯃꯝ ꯃꯝꯁꯤꯟ ꯂꯥꯛꯂꯕꯒꯨꯝꯅ꯫